ꯍꯥꯏ ꯃꯌꯥꯝ, ꯃꯨꯍꯤꯅꯤꯅ ꯃꯌꯥꯝ ꯃꯐꯝꯗ ꯀꯣꯛꯅꯅ ꯈꯨꯔꯨꯝꯖꯔꯤ. ꯉꯁꯤꯁꯨ ꯑꯅꯧꯕ ꯚꯤꯗꯤꯑꯣ ꯑꯃ ꯄꯨꯗꯨꯅ ꯂꯥꯛꯆꯔꯦ ꯃꯌꯥꯝꯒꯤ ꯃꯐꯝꯗ. ꯉꯁꯤꯒꯤ ꯚꯤꯗꯤꯑꯣꯁꯦ ꯖꯨꯕꯤ ꯂꯗꯨ ꯁꯥꯕꯒꯤ ꯚꯤꯗꯤꯑꯣ ꯑꯣꯏꯗꯣꯏꯅꯤ. ꯑꯁꯤꯗ ꯖꯨꯕꯤ ꯑꯁꯤꯠꯄ ꯂꯩꯖꯔꯦ, ꯁꯣꯝꯗ ꯘꯤ ꯂꯩꯔꯦ, ꯆꯤꯅꯤ ꯂꯩꯖꯔꯦ. ꯃꯇꯝ ꯌꯥꯝꯅ ꯆꯪꯗꯕꯤꯗ ꯍꯧꯕ ꯌꯥꯕ ꯂꯗꯨꯅꯤ. ꯍꯥꯎꯁꯨ ꯍꯥꯎꯔꯝꯃꯦ ꯃꯌꯥꯝ. ꯍꯧꯖꯤꯛ ꯄꯥꯟ ꯊꯥꯡꯒꯠꯆꯔꯦ ꯃꯌꯥꯝ. ꯄꯥꯟ ꯊꯥꯡꯒꯠꯆꯔꯦ. ꯄꯥꯟꯁꯤꯗ ꯘꯤ ꯍꯥꯞꯄꯅꯤꯀꯣ. ꯘꯤꯁꯦ ꯍꯥꯞꯄꯒ ꯖꯨꯕꯤ ꯑꯁꯤꯠꯄꯗꯨꯒ ꯄꯨꯂꯞ ꯉꯧꯃꯤꯟꯅꯗꯣꯏꯅꯦꯕ. ꯑꯗꯨꯗ ꯏꯂꯥꯏꯆꯤ ꯈꯖꯤꯛꯈꯛ ꯍꯥꯞꯀꯅꯤ. ꯑꯗꯨꯗꯒꯤ ꯁꯪꯒꯣꯝ ꯄꯥꯎꯗꯔ ꯈꯖꯤꯛꯈꯛ ꯍꯥꯞꯀꯅꯤ. ꯆꯤꯅꯤ ꯍꯥꯞꯀꯅꯤ. ꯑꯁꯤ ꯈꯛꯇꯅꯤ. ꯑꯇꯩ ꯃꯆꯜ ꯀꯩꯁꯨ ꯌꯥꯝ ꯍꯥꯞꯄꯣꯏ. ꯗ꯭ꯔꯥꯏ ꯐ꯭ꯔꯨꯠꯁꯨ ꯂꯩꯔꯝꯗ꯭ꯔꯦ ꯃꯌꯥꯝ. ꯗ꯭ꯔꯥꯏ ꯐ꯭ꯔꯨꯠꯁꯨ ꯍꯥꯞꯄ ꯌꯥꯏ. ꯍꯧꯖꯤꯛ ꯘꯤ ꯍꯥꯞꯆꯔꯦ ꯃꯌꯥꯝ. ꯘꯤꯁꯦ ꯊꯥꯗꯕꯒ ꯈꯥꯡꯁꯤꯗ ꯄꯥꯟ ꯁꯥꯔꯕꯅꯤꯅ ꯁꯧꯗꯣꯛꯑꯦꯕꯀꯣ. ꯑꯣꯜꯂꯤꯈ꯭ꯔꯦ. ꯍꯧꯖꯤꯛ ꯖꯨꯕꯤ ꯊꯥꯗꯕ ꯌꯥꯔꯛꯂꯅꯤ. ꯍꯧꯖꯤꯛ ꯖꯨꯕꯤ ꯑꯁꯤꯠꯄꯗ ꯍꯥꯞꯆꯤꯟꯖꯔꯦ ꯃꯌꯥꯝ. ꯖꯨꯕꯤ ꯑꯁꯤꯠꯄꯁꯤꯗ ꯘꯤꯒ ꯀꯣꯟꯅꯅ ꯉꯧꯕ ꯍꯧꯖꯔꯛꯂꯦ. ꯁꯨꯝ ꯉꯧꯕꯁꯤꯅ ꯍꯣꯔꯦꯟ ꯕ꯭ꯔꯥꯎꯟ ꯀꯂꯔ ꯈꯔ ꯍꯥꯏꯐꯦꯠ ꯆꯪꯉꯛꯄ ꯃꯇꯥꯡꯗꯨꯗ ꯆꯤꯅꯤ ꯍꯥꯞꯄꯅꯤ. ꯑꯃꯨꯜ ꯄꯥꯎꯗꯔ, ꯏꯂꯥꯏꯆꯤ, ꯗ꯭ꯔꯥꯏ ꯐ꯭ꯔꯨꯠ ꯂꯩꯔꯒꯅ ꯗ꯭ꯔꯥꯏ ꯐ꯭ꯔꯨꯠ ꯍꯥꯞꯄ ꯌꯥꯏ ꯃꯌꯥꯝ. ꯑꯗꯒꯤ ꯑꯗꯨꯝ ꯉꯧꯕꯁꯤꯅ ꯍꯥꯏꯗꯤ ꯅꯞꯁꯤꯜꯂꯛꯀꯅꯦꯕꯀꯣ. ꯃꯨꯟꯅ ꯀꯩꯅꯣ ꯇꯧꯔꯗꯤ ꯂꯗꯨ ꯌꯥꯔꯛꯄ ꯃꯇꯥꯡꯗ ꯌꯧꯔꯗꯤ ꯅꯞꯁꯤꯜꯂꯛꯀꯅꯤ. ꯈꯔ ꯆꯤꯅꯤꯗꯨꯅ ꯁꯧꯗꯣꯔꯛꯂꯕꯗ ꯅꯞꯁꯤꯜꯂꯛꯀꯅꯤ. ꯀꯥꯕ ꯌꯥꯔꯛꯀꯅꯤ. ꯑꯗꯨ ꯃꯇꯥꯡꯗ ꯊꯝꯗꯕꯤꯗꯣꯏꯅꯦꯕꯀꯣ. ꯍꯥꯎꯗꯤ ꯍꯥꯎꯋꯦ. ꯍꯟꯗꯛꯅ ꯑꯗꯨꯝ ꯃꯌꯥꯝꯁꯨ ꯇ꯭ꯔꯥꯏ ꯇꯧꯕꯤꯌꯨ. ꯃꯌꯥꯝꯁꯨ ꯇ꯭ꯔꯥꯏ ꯇꯧꯔꯝꯒꯅꯤ ꯍꯥꯏꯕ ꯊꯥꯖꯩ. ꯑꯗꯣ ꯑꯩꯁꯨ ꯑꯗꯨꯝ ꯌꯥꯝꯅꯕꯨꯗꯤ ꯍꯩꯖꯕ ꯅꯠꯇꯦ. ꯍꯧꯖꯤꯛꯁꯦ ꯆꯤꯅꯤ ꯍꯥꯞꯄ ꯌꯥꯔꯛꯑꯦ ꯃꯌꯥꯝ. ꯍꯧꯖꯤꯛ ꯆꯤꯅꯤ ꯍꯥꯞꯆꯤꯟꯖꯔꯦ. ꯍꯥꯏꯗꯤ ꯖꯨꯕꯤ ꯑꯁꯤꯠꯄꯁꯤꯒꯤ ꯆꯥꯡꯗ ꯑꯗꯨꯝ ꯍꯥꯞꯆꯔꯦꯀꯣ. ꯑꯩꯒꯤ ꯑꯣꯏꯅꯗꯤ ꯆꯤꯅꯤ ꯍꯥꯞꯆꯤꯟꯖꯔꯦ. ꯑꯁꯨꯝ ꯉꯧꯔꯅꯤ. ꯉꯥꯏꯍꯥꯛ ꯂꯩꯔꯒ ꯁꯪꯒꯣꯝ ꯄꯥꯎꯗꯔ ꯑꯃꯨꯛ ꯍꯥꯞꯆꯤꯟꯖꯔꯅꯤ. ꯃꯌꯥꯝꯅ ꯑꯩꯒꯤ ꯆꯦꯅꯦꯜꯁꯤꯕꯨ ꯁꯞꯄꯣꯔꯠ ꯇꯧꯕꯤꯌꯨ. ꯑꯅꯧꯕ ꯆꯦꯅꯦꯜꯅꯤ. ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ. ꯍꯥꯟꯅꯒꯤ ꯚ꯭ꯌꯨꯋꯔꯁ ꯃꯌꯥꯝ, ꯑꯅꯧꯕ ꯚ꯭ꯌꯨꯋꯔꯁ ꯌꯥꯎꯔꯒꯁꯨ ꯃꯌꯥꯝ ꯄꯨꯝꯅꯃꯛꯄꯨꯁꯨ ꯍꯥꯏꯖꯔꯤ. ꯁ꯭ꯀꯤꯞ ꯇꯧꯗꯕꯤꯗ ꯂꯣꯏꯕ ꯐꯥꯎꯕ ꯑꯃꯨꯛꯇꯪ ꯌꯦꯡꯕꯤꯌꯨ ꯑꯩꯒꯤ ꯚꯤꯗꯤꯑꯣꯁꯦ. ꯍꯧꯖꯤꯛ ꯑꯃꯨꯜ ꯍꯥꯞꯆꯤꯟꯖꯔꯦ. ꯁꯣꯏꯈꯤꯕ ꯌꯥꯎꯔꯕꯁꯨ ꯃꯌꯥꯝ ꯉꯥꯛꯄꯤꯌꯨ. ꯋꯥ ꯉꯥꯡꯕꯁꯨ ꯌꯥꯝꯅ ꯍꯩꯖꯗꯦ. ꯍꯧꯖꯤꯛ ꯑꯃꯨꯜ ꯍꯥꯞꯆꯤꯜꯂꯕꯅꯤꯅ ꯌꯥꯝ ꯀꯨꯏꯅ ꯉꯧꯔꯔꯣꯏ. ꯑꯁꯤꯗ ꯑꯗꯨꯝ ꯉꯥꯏꯍꯥꯛ ꯃꯤꯅꯤꯠ ꯑꯃꯃꯨꯛ ꯉꯧꯔꯒ ꯑꯗꯨꯝ ꯊꯥꯡꯊꯕ ꯌꯥꯔꯅꯤ. ꯑꯁꯤ ꯆꯤꯅꯤꯁꯦ ꯁꯧꯗꯣꯔꯛꯅ ꯅꯞꯁꯜꯂꯛꯑꯦꯕꯀꯣ. ꯂꯗꯨ ꯇꯥꯕ ꯌꯥꯕꯒꯤ ꯃꯑꯣꯡꯗ ꯑꯣꯏꯔꯛꯑꯦꯕ ꯍꯧꯖꯤꯛꯁꯦ. ꯌꯦꯡꯉꯨꯀꯣ ꯃꯌꯥꯝ.
ꯃꯌꯥꯝ ꯑꯩꯒꯤ ꯂꯗꯨꯗꯣ ꯇꯥꯕ ꯂꯣꯏꯖꯔꯦ ꯇꯥꯕꯒꯤ ꯃꯇꯥꯡꯗꯣ ꯑꯩꯅ ꯚꯤꯗꯤꯑꯣ ꯂꯧꯕ ꯉꯝꯖꯍꯧꯗ꯭ꯔꯦ ꯁꯣꯏꯈꯤꯕ ꯌꯥꯎꯔꯕꯁꯨ ꯃꯌꯥꯝ ꯉꯥꯛꯄꯤꯌꯨ ꯑꯩꯒꯤ ꯂꯗꯨꯁꯦ ꯍꯥꯎꯒꯗ꯭ꯔꯥ ꯍꯥꯎꯔꯣꯏꯗ꯭ꯔꯥ ꯍꯥꯏꯕꯗꯨꯁꯨ ꯃꯌꯥꯝ ꯀꯃꯦꯟ ꯇꯧꯁꯟꯕꯤꯔꯝꯃꯨ ꯑꯅꯧꯕ ꯆꯦꯅꯦꯜꯅꯤ ꯁꯞꯄꯣꯔꯠ ꯇꯧꯕꯤꯌꯨ ꯃꯌꯥꯝ ꯑꯅꯧꯕ ꯚ꯭ꯌꯨꯋꯔꯁ ꯍꯥꯟꯅꯒꯤ ꯚ꯭ꯌꯨꯋꯔꯁ ꯃꯌꯥꯝ ꯄꯨꯝꯅꯃꯛꯄꯨꯁꯨ ꯁꯣꯏꯈꯤꯕ ꯌꯥꯎꯔꯕꯁꯨ ꯉꯥꯛꯄꯤꯌꯨ ꯌꯥꯝꯅ ꯍꯩꯖꯕ ꯅꯠꯆꯗꯦ ꯁꯤ ꯍꯥꯏꯔꯒ ꯃꯇꯥꯡ ꯑꯁꯤꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯐꯪꯅꯔꯁꯤ ꯕꯥꯏ ꯃꯌꯥꯝ